I'm addicted to you. And it's twisted, you've been gifted with the evil in you. Got me coming back for more, even when I've been screwed. Dolls full of pins, MD Sabir haiko ibung amane kamay hami se adum pibire maze adum aingoda ki manaba David Soibam do come off desperate. But if I lay down and I play dead and I stay dead, baby, you'll get sick of being the monster out of my head, under my bed, thinking something out of my nightmares, seen it right there. But if I lay down and I play dead and I stay dead, then will you get bored again? So if I play dead, will you regret everything that you did, that you said? I don't think you understand what you're doing, and my heart's black and blue from the bruising. I feel like I'm losing. I feel like you think that this is amusing. It's confusing. What do you mean thinking that I'm the one who's always sorry, the conclusion. Even though I offer all of the solutions, I wish you loved me like I love you, stupid. When I'm alone with you, I never feel lucid. I wish I wasn't struck by Cupid. I wish when I first saw you, I knew this. When I'm with you, I feel so useless. I feel diluted, my heart's been wounded. Silhouettes of you are like a taunt. Never really know just what you want. With you, I don't ever feel calm. si masla jam awbane I'm not calm. Play with me like cats on the string. You don't understand the thing to do. You don't ever wanna get me. You don't ever wanna set me free. Goda mayam aigi video sibu yengbiriba khudingmak thagajari aduga aina ngasi chadoise beef Sansha thongbane Mimi Singju ne thabi khara lere si kotnaba khara lere si chajarage mayam aduga video sibu yengbiba subscribe tawdiba yaw taragadi subscribe tawsanbiramo aduduga ngasi video se loiba fawo yengbiyo comment su khara pathokjarake chaba horage mayamsi mahiga amta yawdabida kangna ngawbidune hawni yamna kuhawse hawe em hawe Singjusida macha ama hapchange oh lettuce kotbase yam nungaiteba
ꯑꯩ ꯀꯃꯦꯟ ꯈꯔ ꯄꯥꯊꯣꯛꯆꯔꯛꯀꯦ. MD ꯁꯕꯤꯔ ꯍꯥꯏꯌꯦꯀꯣ, ꯏꯕꯨꯡ ꯑꯃꯅꯦ. ꯏꯆꯜꯁꯦ ꯃꯁꯛ ꯌꯥꯝ ꯐꯖꯩꯌꯦ, ꯉꯥꯡꯊꯣꯔꯛꯄꯗꯁꯨ ꯇꯥꯕ ꯌꯥꯝ ꯅꯨꯡꯉꯥꯏ, ꯑꯋꯥꯠꯄ ꯑꯃꯠꯇ ꯂꯩꯇꯦꯗ, ꯆꯥꯕꯗꯣ ꯌꯥꯝ ꯍꯥꯎꯗꯧꯕ ꯃꯥꯜꯂꯦ ꯍꯥꯏꯌꯦ. ꯊꯦꯡꯛ ꯌꯨ ꯏꯕꯨꯡ MD ꯁꯕꯤꯔ, ꯐꯖꯅ ꯍꯥꯏꯕꯤꯕꯒꯤ ꯊꯦꯡꯛ ꯌꯨ. ꯑꯗꯨꯝ ꯃꯇꯝ ꯄꯨꯝꯕꯗ ꯁꯞꯄꯣꯔꯠ ꯇꯧꯕꯤꯌꯣ, ꯑꯗꯨꯝ ꯅꯨꯡꯁꯤꯕꯤꯌꯣ, ꯁꯤ ꯍꯥꯏꯖꯒꯦ. ꯑꯗꯨꯗꯨꯒꯀꯣ ꯀꯃꯦꯟ ꯈꯨꯗꯤꯡꯒꯤ ꯀꯥꯃꯩ ꯍꯥꯃꯦꯁꯦ ꯑꯗꯨꯝ ꯄꯤꯕꯤꯔꯛꯑꯦ. ꯃꯥꯁꯦ ꯑꯗꯨꯝ ꯑꯩꯉꯣꯟꯗ ꯀꯃꯦꯟ ꯑꯗꯨꯝ ꯄꯤꯕꯤꯔꯛꯑꯦ, ꯑꯐꯕ ꯀꯃꯦꯟ ꯑꯗꯨꯝ ꯄꯤꯕꯤꯔꯛꯑꯦ. ꯑꯗꯨꯒꯤ ꯊꯦꯡꯛ ꯌꯨ. ꯑꯃꯨꯛ ꯆꯥꯔꯒ ꯑꯃꯨꯛ ꯍꯥꯏꯔꯛꯀꯦ. ꯑꯩ ꯀꯃꯦꯟ ꯈꯔ ꯄꯥꯊꯣꯛꯆꯔꯛꯀꯦ. MD ꯁꯕꯤꯔ ꯍꯥꯏꯌꯦꯀꯣ, ꯏꯕꯨꯡ ꯑꯃꯅꯦ. ꯏꯆꯜꯁꯦ ꯃꯁꯛ ꯌꯥꯝ ꯐꯖꯩꯌꯦ, ꯉꯥꯡꯊꯣꯔꯛꯄꯗꯁꯨ ꯇꯥꯕ ꯌꯥꯝ ꯅꯨꯡꯉꯥꯏ, ꯑꯋꯥꯠꯄ ꯑꯃꯠꯇ ꯂꯩꯇꯦꯗ, ꯆꯥꯕꯗꯣ ꯌꯥꯝ ꯍꯥꯎꯗꯧꯕ ꯃꯥꯜꯂꯦ ꯍꯥꯏꯌꯦ. ꯊꯦꯡꯛ ꯌꯨ ꯏꯕꯨꯡ MD ꯁꯕꯤꯔ, ꯐꯖꯅ ꯍꯥꯏꯕꯤꯕꯒꯤ ꯊꯦꯡꯛ ꯌꯨ. ꯑꯗꯨꯝ ꯃꯇꯝ ꯄꯨꯝꯕꯗ ꯁꯞꯄꯣꯔꯠ ꯇꯧꯕꯤꯌꯣ, ꯑꯗꯨꯝ ꯅꯨꯡꯁꯤꯕꯤꯌꯣ, ꯁꯤ ꯍꯥꯏꯖꯒꯦ. ꯑꯗꯨꯗꯨꯒꯀꯣ ꯀꯃꯦꯟ ꯈꯨꯗꯤꯡꯒꯤ ꯀꯥꯃꯩ ꯍꯥꯃꯦꯁꯦ ꯑꯗꯨꯝ ꯄꯤꯕꯤꯔꯛꯑꯦ. ꯃꯥꯁꯦ ꯑꯗꯨꯝ ꯑꯩꯉꯣꯟꯗ ꯀꯃꯦꯟ ꯑꯗꯨꯝ ꯄꯤꯕꯤꯔꯛꯑꯦ, ꯑꯐꯕ ꯀꯃꯦꯟ ꯑꯗꯨꯝ ꯄꯤꯕꯤꯔꯛꯑꯦ. ꯑꯗꯨꯒꯤ ꯊꯦꯡꯛ ꯌꯨ. ꯑꯃꯨꯛ ꯆꯥꯔꯒ ꯑꯃꯨꯛ ꯍꯥꯏꯔꯛꯀꯦ. ꯌꯥꯝ ꯍꯥꯎꯋꯦ. ꯍꯥꯏꯗꯤ ꯑꯩ ꯑꯃꯨꯛ ꯊꯣꯡꯗ꯭ꯔꯤꯕ ꯃꯥꯜꯂꯦ ꯁꯤꯁꯦ. ꯉꯁꯤ ꯈꯨꯍꯥꯎꯑꯝꯅꯦ. ꯑꯩ ꯁꯤꯒꯤ ꯔꯤꯁꯤꯄꯤꯁꯦ ꯏꯆꯦ ꯑꯃꯅ ꯌꯨꯇ꯭ꯌꯨꯕꯇ ꯊꯥꯒꯠꯂꯛꯄꯅꯦꯕꯀꯣ, ꯑꯗꯨꯗꯒꯤ ꯃꯥꯒ ꯆꯞ ꯃꯥꯟꯅꯅ ꯊꯣꯡꯖꯕꯅꯦ ꯉꯁꯤꯒꯤ ꯈꯨꯊꯣꯡꯁꯦ. ꯅꯥꯇꯣꯟꯁꯤꯗꯤ ꯀꯃꯦꯟ ꯌꯥꯝꯅ ꯑꯃ ꯄꯥꯊꯣꯔꯛꯀꯦꯕ. ꯑꯩꯅ ꯁꯤꯒꯤ ꯀꯃꯦꯟꯈꯩꯁꯦ ꯑꯅꯝꯕꯅ ꯃꯃꯥꯡꯒꯤ ꯚꯤꯗꯤꯑꯣ ꯑꯩꯅ ꯎꯇꯤ ꯑꯁꯪꯕ 1K ꯁꯕꯁꯀ꯭ꯔꯥꯏꯕꯔ ꯌꯧꯕꯩꯗꯣ, ꯑꯗꯨ ꯊꯥꯒꯠꯄ ꯚꯤꯗꯤꯑꯣꯗꯨꯗ ꯀꯃꯦꯟ ꯇꯧꯕꯤꯔꯛꯄꯅ ꯑꯅꯝꯕꯅꯦꯕꯀꯣ. ꯑꯗꯨ ꯁꯨꯃꯥꯏꯅ ꯍꯥꯏꯌꯦꯀꯣ, ꯗꯥꯝꯆꯨꯏꯕ ꯏꯟꯀꯥ ꯍꯥꯏꯌꯦ. ꯗꯥꯝꯆꯨꯏꯕ ꯏꯟꯀꯥ, ꯁꯤꯁꯦ ꯑꯗꯨꯝ ꯃꯥꯁꯨ ꯀꯣꯃꯦꯟ ꯚꯤꯗꯤꯑꯣꯁ ꯈꯨꯗꯤꯡꯒꯤ ꯀꯃꯦꯟ ꯑꯗꯨꯝ ꯇꯧꯕꯤꯔꯛꯑꯦꯕꯀꯣ. ꯊꯦꯡꯛ ꯌꯨ ꯁꯣ ꯃꯆ. ꯅꯣꯛꯐꯦꯠ ꯇꯧꯕꯁꯤꯗꯅꯦ ꯑꯩꯅ ꯍꯤꯟꯖꯥꯡ ꯍꯥꯎꯇ꯭ꯔꯁꯨ ꯌꯥꯏ ꯍꯥꯏꯗꯣ, ꯐꯨꯜ ꯁꯞꯄꯣꯔꯠ ꯅꯠꯇ꯭ꯔꯦ, ꯐꯨꯜꯂꯤ ꯁꯞꯄꯣꯔꯠꯅꯤꯀꯣ ꯍꯥꯏ. ꯃꯌꯥꯝ ꯊꯦꯡꯛ ꯌꯨ ꯁꯣ ꯃꯆ. ꯑꯗꯣ ꯃꯇꯝ ꯄꯨꯝꯕꯗ ꯑꯗꯨꯝ ꯅꯨꯡꯁꯤꯕꯤꯌꯣ, ꯑꯗꯨꯝ ꯁꯞꯄꯣꯔꯠ ꯇꯧꯕꯤꯌꯣ, ꯁꯤ ꯍꯥꯏꯖꯒꯦ. ꯃꯌꯥꯝ ꯉꯁꯤ ꯑꯩꯅ ꯆꯥꯖꯔꯤꯕ ꯁꯟꯁꯥ ꯊꯣꯡꯕꯁꯦ ꯇꯣꯟ ꯆꯅꯨ ꯍꯥꯏꯌꯦ. ꯃꯥꯅꯁꯨ ꯕꯤꯐ ꯆꯥꯔꯛꯑꯣꯅ ꯍꯥꯏꯔꯛꯑꯦ. ꯑꯗꯒꯤ ꯃꯤ 2-3 ꯌꯥꯝꯃꯦꯕꯀꯣ. ꯑꯗꯨꯒ ꯏꯕꯨꯡ ꯕꯤꯁ꯭ꯋꯥꯅꯥꯊ ꯁꯔꯃ, ꯕꯤꯐ ꯊꯣꯡꯕ ꯆꯥꯕꯤꯔꯛꯑꯣꯅꯁꯨ ꯍꯥꯏꯔꯛꯑꯦ. ꯑꯗꯨꯒ ꯒꯥꯡꯃꯩ ꯀꯥꯡꯃꯩ, ꯁꯤꯁꯦ ꯒꯥꯟꯃꯩ ꯀꯥꯡꯃꯩ, ꯁꯤꯁꯦ ꯑꯗꯨꯝ ꯁꯤꯁꯨ ꯑꯩꯒꯤ ꯚꯤꯗꯤꯑꯣꯁ ꯈꯨꯗꯤꯡꯃꯛꯇ ꯂꯣꯏꯅꯃꯛ ꯀꯣꯃꯦꯟ ꯇꯧꯔꯛꯑꯦꯕ. ꯑꯗꯣ ꯃꯥꯅꯁꯨ ꯆꯥꯕꯤꯔꯛꯑꯣꯅ ꯍꯥꯏꯌꯦ. ꯑꯗꯨꯒꯤ ꯆꯥꯖꯔꯦ ꯃꯌꯥꯝ. ꯑꯃꯨꯛ ꯆꯥꯔꯒꯦ. ꯉꯁꯤꯒꯤ ꯌꯥꯝ ꯍꯥꯎꯋꯦ ꯑꯁꯦꯡꯕꯗꯣ. ꯆꯥꯛ ꯍꯥꯟꯅ ꯂꯣꯏꯈ꯭ꯔꯦ, ꯍꯤꯟꯖꯥꯡ ꯉꯥꯛꯇ ꯉꯥꯏꯍꯧꯔꯦ.
ꯃꯌꯥꯝ ꯚꯤꯗꯤꯑꯣꯁꯦ ꯂꯣꯏꯕ ꯐꯥꯎꯕ ꯌꯦꯡꯕꯤꯌꯣ. ꯁꯟ ꯊꯣꯡꯕ ꯉꯥꯛꯇ ꯆꯥꯁꯟꯈ꯭ꯔꯒ. ꯑꯗꯨꯒ ꯀꯣꯃꯦꯟ ꯑꯃꯁꯨ ꯄꯤꯕꯤꯔꯝꯃꯦ. ꯌꯥꯝ ꯆꯝꯃꯦꯀꯣ, ꯆꯝꯅ ꯑꯗꯨꯝ ꯂꯩꯌꯨꯀꯣ, ꯐꯥꯎꯔꯀꯥꯟꯗꯁꯨ ꯆꯝꯕꯁꯦ ꯌꯥꯝ ꯄꯛꯆꯩꯀꯣ ꯍꯥꯏꯔꯛꯑꯦꯕꯀꯣ. ꯑꯗꯣ ꯃꯌꯥꯝ ꯑꯩ ꯁꯨꯃꯥꯏꯅ ꯂꯩꯔꯤ, ꯁꯨꯃꯥꯏꯅ ꯑꯗꯨꯝ ꯂꯩꯖꯒꯦ. ꯑꯩꯅꯁꯨ ꯍꯥꯏꯖꯅꯤꯡꯕꯁꯦ ꯑꯗꯨꯝ ꯁꯞꯄꯣꯔꯠ ꯇꯧꯕꯤꯌꯣ, ꯑꯗꯨꯝ ꯅꯨꯡꯁꯤꯕꯤꯌꯣ. ꯁꯤꯁꯤ ꯍꯥꯏꯖꯒꯦ. ꯑꯗꯨꯒ ꯑꯩꯅ ꯌꯥꯝꯅ ꯀꯃꯦꯟ ꯑꯃ ꯄꯥꯔꯛꯀꯦꯕ. ꯖꯤꯃꯥ ꯂꯥꯏꯁ꯭ꯔꯝ ꯍꯥꯏꯌꯦꯀꯣ. ꯉꯁꯤꯅ ꯑꯍꯥꯟꯕ ꯊꯦꯡꯅꯕꯅꯦ ꯁꯤꯁꯇꯔꯒꯤ ꯆꯦꯅꯦꯜꯁꯦ. ꯂꯥꯏꯛꯁꯨ ꯇꯧꯔꯦ, ꯁꯕꯁꯀ꯭ꯔꯥꯏꯕꯁꯨ ꯇꯧꯔꯦ. ꯁꯤꯁꯇꯔꯁꯦ ꯅꯨꯡꯁꯤꯃꯟꯗꯅ ꯋꯥ ꯉꯥꯡꯕꯁꯨ ꯇꯥꯕ ꯌꯥꯝ ꯅꯨꯡꯉꯥꯏ, ꯃꯁꯛꯁꯨ ꯐꯖꯩꯌꯦ ꯍꯥꯏꯕꯤꯔꯛꯑꯦꯀꯣ. ꯊꯦꯡꯛ ꯌꯨ ꯁꯣ ꯃꯆ. ꯍꯧꯖꯤꯛ ꯚꯤꯗꯤꯑꯣꯁꯦ ꯌꯦꯡꯕꯤꯔꯤꯕ ꯁꯕꯁꯀ꯭ꯔꯥꯏꯕ ꯇꯧꯗꯕ ꯌꯥꯎ ꯇꯥꯔꯗꯤ ꯑꯗꯨꯝ ꯇꯧꯁꯟꯕꯤꯔꯝꯃꯣ. ꯀꯃꯦꯟꯁꯨ ꯑꯗꯨꯝ ꯄꯤꯕꯤꯔꯝꯃꯣ, ꯍꯥꯏꯕꯗꯤꯀꯣ ꯑꯗꯨꯝ ꯁꯣꯏꯔꯁꯨ ꯁꯦꯝꯗꯣꯛꯅꯤꯡꯉꯁꯨ ꯑꯗꯨꯝ ꯍꯥꯏꯕꯤꯔꯛꯑꯣꯕ. ꯃꯌꯥꯝ ꯀꯃꯦꯟꯇꯣ ꯑꯗꯨꯝ ꯄꯤꯕꯤꯔꯝꯃꯣ. ꯁꯨꯃꯥꯏꯅ ꯍꯥꯏꯔꯛꯄꯁꯦ ꯌꯥꯝ ꯅꯨꯡꯁꯤꯌꯦꯕ. ꯍꯥꯏꯗꯤ ꯍꯧꯖꯤꯛꯇ ꯊꯦꯡꯅꯕꯅꯦ, ꯁꯕꯁꯀ꯭ꯔꯥꯏꯕ ꯇꯧꯋꯦ. ꯁꯕꯁꯀ꯭ꯔꯥꯏꯕ ꯑꯍꯥꯟꯕ ꯇꯧꯕ ꯑꯣꯏꯇꯥꯔꯗꯤꯀꯣ ꯀꯃꯦꯟ ꯑꯗꯨꯝ ꯄꯤꯁꯟꯕꯤꯔꯝꯃꯣ. ꯅ꯭ꯌꯨ ꯁꯕꯁꯀ꯭ꯔꯥꯏꯕꯔꯅꯦ ꯑꯗꯨꯃꯥꯏꯅ ꯍꯥꯏꯔꯒꯀꯣ ꯑꯗꯨꯃꯥꯏꯅ ꯑꯗꯨꯝ ꯄꯤꯕꯤꯔꯝꯃꯣ. ꯑꯗꯒꯤ ꯑꯩꯒꯤ ꯏꯃꯥꯟꯅꯕ ꯗꯦꯕꯤꯠ ꯁꯣꯏꯕꯝꯗꯣ, ꯑꯗꯨꯅ ꯀꯃꯦꯟ ꯑꯃ ꯄꯤꯔꯛꯄꯅꯤꯅꯦ, ꯌꯥꯝ ꯅꯣꯛꯅꯤꯡꯕ ꯑꯃ. ꯗꯦꯕꯤꯠ ꯁꯣꯏꯕꯝ ꯅꯪꯉꯣꯟꯗꯅꯤꯀꯣ, ꯅꯪꯅꯒ ꯏꯁ ꯀꯥꯏ ꯆꯠꯈ꯭ꯔꯒꯦ, ꯌꯥꯎꯔꯝꯗ꯭ꯔꯦ. ꯉꯁꯤꯗꯒꯤ ꯚꯤꯗꯤꯑꯣꯁꯦ ꯊꯦꯡꯅꯕꯅꯦ, ꯏꯁ ꯅꯪꯒꯤ ꯐꯦꯟ ꯑꯣꯏꯔꯦ ꯀꯥꯏꯅ ꯐꯦꯟ ꯀꯥꯏꯖꯜꯂꯦ. ꯑꯩꯅꯅꯦ ꯁ꯭ꯀ꯭ꯔꯤꯟ ꯁꯣꯠ ꯂꯧꯔ ꯊꯝꯈꯤꯕꯅꯦꯕ, ꯑꯗꯨ ꯌꯥꯎꯔꯝꯗ꯭ꯔꯦ. ꯑꯗꯨ ꯄꯥꯔꯛꯀꯦ ꯇꯧꯕꯅꯦ. ꯑꯩ ꯈꯪꯕꯨꯗꯤ ꯈꯪꯉꯦꯕ, ꯅꯪꯅ ꯍꯥꯏꯕꯗꯨ ꯁꯨꯝ ꯄꯥꯊꯣꯛꯀꯦ ꯇꯧꯕꯅꯦꯕ, ꯄꯥꯊꯣꯛꯅꯤꯡꯕꯒꯤꯀꯣ. ꯗꯦꯕꯤꯠ ꯁꯣꯏꯕꯝ, ꯅꯪ ꯁ꯭ꯀ꯭ꯔꯤꯟ ꯁꯣꯠꯇꯣ ꯌꯥꯎꯔꯝꯗ꯭ꯔꯦꯕꯀꯣ. ꯑꯗꯨ ꯑꯣꯏꯔꯁꯨ ꯅꯪꯅꯒ ꯏꯁ ꯉꯁꯤ ꯊꯦꯡꯅꯕꯅꯦ, ꯑꯩꯒꯤ ꯐꯦꯟ ꯑꯣꯏꯔꯦꯒ ꯍꯥꯏꯖꯜꯂꯤꯀꯣ. ꯐꯦꯟ ꯍꯥꯏꯖꯜꯂꯤ ꯏꯕꯨꯡꯉꯣ. ꯑꯩ ꯐꯦꯟꯒ ꯑꯝꯇ ꯑꯣꯏꯖꯗ꯭ꯔꯤ ꯍꯧꯖꯤꯛ. ꯅꯣꯛꯅꯤꯡꯉꯦ. ꯅꯣꯛꯅꯤꯡꯉꯦ. ꯐꯦꯟꯒ ꯑꯝꯇ ꯑꯣꯏꯖꯗ꯭ꯔꯤ ꯀꯥꯏ. ꯑꯗꯨꯒ ꯃꯥꯅ ꯍꯥꯏꯅꯦ, ꯀꯩꯕ ꯀꯣꯂꯦꯖ ꯃꯇꯝꯗ ꯆꯥꯃꯤꯟꯅꯍꯧꯗꯕꯗꯣ ꯅꯨꯡꯉꯥꯏꯇꯦꯒ ꯍꯥꯏꯖꯜꯂꯤꯀꯣ. ꯃꯇꯝ ꯃꯌꯥꯝ ꯂꯩꯁꯤꯗꯤ, ꯆꯥꯃꯤꯟꯅꯔ ꯂꯣꯏꯔꯦ, ꯆꯥꯃꯤꯟꯅꯔꯒ. ꯍꯔꯨꯟ. ꯑꯗꯨꯒ ꯆꯤꯡꯂꯦꯝꯕ 994 ꯀꯣ, ꯃꯥꯅ ꯀꯣꯃꯦꯟ ꯑꯃ ꯄꯤꯕꯤꯔꯝꯃꯦ. ꯍꯥꯎꯗꯧ ꯃꯥꯜꯂꯦ, ꯃꯁꯛꯅ ꯐꯖꯔꯤꯕ ꯑꯗꯣ ꯀꯅꯥꯅ ꯊꯣꯡꯕꯅꯣ ꯍꯥꯏꯕꯤꯔꯝꯃꯣ. ꯃꯊꯪꯗꯗꯤ ꯊꯣꯡꯕ ꯍꯩꯔꯗꯤ ꯔꯦꯁꯤꯄꯤ ꯎꯠꯄꯤꯔꯛꯄ ꯌꯥꯒꯗ꯭ꯔꯥ? ꯊꯣꯡꯕꯁꯨ ꯌꯦꯡꯅꯤꯡꯉꯦ ꯍꯥꯏꯀꯣ. ꯔꯦꯁꯤꯄꯤꯁꯦ ꯉꯁꯤꯒꯤꯗꯤ ꯍꯥꯞꯄꯕꯅꯦ, ꯑꯗꯣ ꯑꯗꯨꯝ ꯍꯥꯞꯄꯛꯑꯒꯦ ꯃꯊꯪꯗ, ꯑꯗꯨ ꯍꯥꯏꯖꯒꯦ. ꯑꯗꯨꯒ ꯊꯦꯡꯛ ꯌꯨ ꯀꯃꯦꯟ ꯇꯧꯕꯤꯔꯛꯄ ꯈꯨꯗꯤꯡꯃꯛ
loimak thank you aina jitha hawrsu ko ai yari makhai di comment hanbane ba ado adum comment tawbiramo sim haijage sasala aina garam masala ma hapchabado adudo yam hawbanebako aina pork ka thongbado adaga hapido adui garam masala adunebako adudo yam paknabaneba adu yam hawi sida hapadasune yam hawi Ay ngasari recipe hapaduda step ama wala may ba step to sanse hana loina ngawba loiraga ne cooker da khara kamme bago du cooker do mu kamba loiraga mu khang da mu atang sawhalaga ngawkibane ba adu step to ma yawdre mayam comment tawba kawbigano comment dam tawbirao si video sida thengnarasu new subscriber ne harga tawbirao bako du nungai ba uba new subscriber ne comment pirakpado adu yam hari nungai ra phawe videose swaida loisinjarage aduga mayamna tharoi thong mayam charao haibako adudo swaida kitang phangba waibako ai lei mafamse adu ai hek phangbaga adum chajarake aduga adum comment tawbiramo mathana kai chawke habado ai adum chajarake. Thank you all for watching full video. Please like, share, comment and subscribe.